ꯌꯨ.ꯀꯦ.ꯗ ꯅꯣꯚꯦꯜ ꯀꯣꯔꯣꯅꯥ ꯚꯥꯏꯔꯁ ꯀꯥꯞꯁꯤꯟꯗꯨꯅ ꯁꯤꯡꯅꯕꯒꯤ ꯆꯥꯡꯌꯦꯡ ꯆꯠꯊꯒꯗꯧꯔꯤ꯫ ꯀꯣꯚꯤꯗ-19 ꯂꯥꯏꯆꯠ ꯊꯦꯡꯅꯕꯒꯤ ꯂꯥꯟꯐꯝ ꯑꯁꯤꯗ ꯑꯍꯥꯟꯕ ꯑꯣꯏꯅ ꯌꯨꯅꯥꯏꯇꯦꯗ ꯀꯤꯡꯗꯝꯗ ꯁꯤꯡꯅꯕꯒꯤ ꯆꯥꯡꯌꯦꯡ ꯍꯥꯏꯔꯒ ꯈꯪꯅꯕ ꯚꯥꯏꯔꯁ ꯀꯥꯞꯁꯤꯟꯗꯨꯅ ꯆꯠꯊꯕ ꯈꯣꯡꯊꯥꯡ ꯑꯃ ꯂꯧꯈꯠꯀꯗꯧꯔꯤ꯫ ꯃꯁꯤꯗ ꯃꯁꯥ ꯃꯎ ꯐꯔꯤꯕ ꯃꯤꯁꯤꯡꯗ ꯃꯃꯤꯡ ꯍꯥꯏꯗꯣꯛꯇ꯭ꯔꯤꯕ ꯚꯦꯛꯁꯤꯟ ꯑꯃ ꯊꯥꯔꯕ ꯃꯇꯨꯡꯗ ꯚꯥꯏꯔꯁ ꯑꯃꯨꯛ ꯑꯇꯝꯅꯅ ꯀꯥꯞꯁꯤꯜꯂꯒ ꯚꯦꯛꯁꯤꯟ ꯑꯗꯨ ꯃꯊꯧ ꯇꯧꯔꯕ꯭ꯔꯥ ꯍꯥꯏꯕꯗꯨ ꯅꯝꯗꯨꯅ ꯈꯪꯗꯣꯛꯅꯕ ꯍꯣꯠꯅꯒꯗꯧꯔꯤ ꯍꯥꯏꯅ ꯃꯦꯗꯤꯌꯥꯒꯤ ꯔꯤꯄꯣꯔꯠ ꯑꯃꯅ ꯍꯥꯏꯔꯤ꯫ ꯑꯍꯥꯟꯕ ꯃꯈꯜꯒꯤ ꯑꯣꯏꯅ ꯆꯠꯊꯒꯗꯧꯔꯤꯕ ꯆꯥꯡꯌꯦꯡ ꯑꯁꯤ ꯃꯊꯪ ꯆꯌꯣꯜꯗ ꯂꯥꯎꯊꯣꯛꯀꯅꯤ ꯍꯥꯏꯅ ꯊꯥꯖꯔꯤ꯫ ꯃꯁꯤꯗ ꯁꯔꯨꯛ ꯌꯥꯕ ꯃꯁꯥ ꯃꯎ ꯐꯔꯤꯕ ꯚꯣꯂꯟꯇꯤꯌꯔꯁꯤꯡꯗ ꯃꯃꯤꯡ ꯂꯥꯎꯊꯣꯛꯇ꯭ꯔꯤꯕ ꯆꯥꯡꯌꯦꯡꯒꯤ ꯚꯦꯛꯁꯤꯟ ꯑꯃ ꯍꯥꯟꯅ ꯊꯥꯒꯅꯤ ꯑꯃꯁꯨꯡ ꯊꯥ ꯑꯃꯔꯣꯝ ꯂꯩꯔꯕ ꯃꯇꯨꯡꯗ ꯀꯣꯚꯤꯗ-19 ꯂꯥꯏꯅꯥ ꯊꯣꯛꯍꯜꯂꯤꯕ ꯁꯥꯔꯁ-ꯀꯣꯚꯤ-2 ꯀꯧꯕ ꯚꯥꯏꯔꯁ ꯑꯁꯤ ꯑꯃꯨꯛ ꯀꯥꯞꯁꯤꯟꯒꯅꯤ꯫ ꯁꯔꯀꯥꯔꯅ ꯁꯦꯟꯊꯪ ꯊꯥꯗꯔꯒ ꯆꯠꯊꯒꯗꯕ ꯆꯥꯡꯌꯦꯡ ꯑꯁꯤ ꯃꯊꯪ ꯆꯍꯤꯒꯤ ꯖꯅꯋꯥꯔꯤ ꯊꯥꯗ ꯍꯧꯒꯅꯤ ꯍꯥꯏꯅ ꯊꯥꯖꯔꯤ꯫ ꯃꯁꯤ ꯅꯣꯡꯄꯣꯛ ꯂꯟꯗꯟꯒꯤ ꯋꯥꯏꯠ ꯆꯦꯄꯦꯜꯗ ꯂꯩꯕ ꯑꯆꯧꯕ ꯇꯦꯛꯇ ꯀꯥꯏꯗꯕ ꯐꯦꯁꯤꯂꯤꯇꯤ ꯑꯃꯗ ꯅꯠꯇ꯭ꯔꯒ ꯃꯅꯥꯛ ꯅꯛꯄꯗ ꯄꯥꯡꯊꯣꯛꯀꯅꯤ ꯍꯥꯏꯅ ꯊꯥꯖꯩ ꯍꯥꯏꯅ ꯐꯥꯏꯅꯥꯟꯁꯤꯌꯦꯜ ꯇꯥꯏꯝꯁ ꯄꯥꯎꯆꯦꯅ ꯔꯤꯄꯣꯔꯠ ꯇꯧꯈꯤ꯫ ꯌꯨꯅꯥꯏꯇꯦꯗ ꯁ꯭ꯇꯦꯠꯁꯇ ꯕꯦꯁ ꯇꯧꯕ ꯋꯥꯟ ꯗꯦ ꯁꯨꯅꯔ ꯒ꯭ꯔꯨꯞꯀꯤ ꯈꯨꯠꯊꯥꯡꯗ ꯚꯣꯂꯟꯇꯤꯌꯔ 2000 ꯔꯣꯝꯅ ꯌꯨ.ꯀꯦ.ꯗ ꯆꯠꯊꯒꯗꯕ ꯁꯤꯡꯅꯕꯒꯤ ꯆꯥꯡꯌꯦꯡ ꯑꯁꯤꯗ ꯁꯔꯨꯛ ꯌꯥꯒꯦ ꯍꯥꯏꯅ ꯆꯣꯡꯊꯣꯔꯛꯈ꯭ꯔꯦ꯫ ꯄ꯭ꯔꯣꯖꯦꯛ ꯑꯁꯤꯒꯤ ꯑꯦꯀꯥꯗꯃꯤꯛ ꯂꯤꯗꯔ ꯑꯁꯤ ꯏꯝꯄꯦꯔꯤꯌꯦꯜ ꯀꯣꯂꯦꯖ ꯂꯟꯗꯟꯅ ꯑꯣꯏꯔꯤ꯫ ꯑꯣꯛꯁꯐꯣꯔꯗ ꯌꯨꯅꯤꯚꯔꯁꯤꯇꯤꯁꯨ ꯑꯁꯤꯒꯨꯝꯂꯕ ꯃꯥꯟꯅꯕ ꯃꯈꯜꯒꯤ ꯁꯤꯡꯅꯕꯒꯤ ꯆꯥꯡꯌꯦꯡ ꯇꯧꯗꯨꯅ ꯀꯣꯚꯤꯗ-19 ꯅꯥꯈ꯭ꯔꯕ ꯃꯤꯑꯣꯏꯁꯤꯡꯗ ꯚꯥꯏꯔꯁ ꯑꯁꯤ ꯑꯃꯨꯛ ꯍꯟꯅ ꯆꯪꯕ ꯉꯝꯕ꯭ꯔꯥ ꯍꯥꯏꯕꯗꯨ ꯈꯪꯗꯣꯛꯅꯕ ꯍꯣꯠꯅꯔꯕ ꯌꯥꯏ ꯍꯥꯏꯔꯤ꯫ ꯃꯤꯁꯤꯡꯗ ꯑꯇꯝꯅꯅ ꯅꯣꯚꯦꯜ ꯀꯣꯔꯣꯅꯥ ꯚꯥꯏꯔꯁ ꯀꯥꯞꯁꯤꯟꯕ ꯍꯥꯏꯕꯁꯤ ꯌꯨꯅꯥꯏꯇꯦꯗ ꯀꯤꯡꯗꯝꯒꯤ Medicines and Healthcare Products Regulatory Agency, MHRA-ꯒ ꯂꯣꯏꯅꯅ ꯃꯅꯤꯡ ꯃꯈꯥ ꯇꯝꯕ ꯔꯤꯁꯔꯆ ꯀꯃꯤꯇꯤ ꯑꯃꯒꯤ ꯑꯌꯥꯕ ꯌꯥꯎꯗꯕ ꯌꯥꯗ꯭ꯔꯤ꯫ ꯆꯥꯡꯌꯦꯡꯗ ꯁꯔꯨꯛ ꯌꯥꯔꯤꯕꯁꯤꯡꯒꯤ ꯇꯦꯛꯇ ꯀꯥꯏꯗꯕ ꯍꯥꯏꯕꯁꯤ ꯑꯩꯈꯣꯏꯒꯤ ꯈ꯭ꯋꯥꯏꯗꯒꯤ ꯃꯔꯨꯑꯣꯏꯕ ꯊꯧꯗꯥꯡꯅꯤ꯫ ꯚꯦꯛꯁꯤꯟ ꯑꯃ ꯄꯨꯊꯣꯛꯅꯕꯒꯤꯗꯃꯛ ꯃꯤꯑꯣꯏꯕꯗ ꯚꯥꯏꯔꯁ ꯀꯥꯞꯁꯤꯟꯕꯒꯤ ꯊꯕꯛ ꯌꯥꯎꯕ ꯆꯥꯡꯌꯦꯡ ꯑꯃ ꯇꯧꯒꯦ ꯍꯥꯏꯅ ꯗꯦꯕꯂꯄꯔꯅ ꯍꯥꯏꯔꯛꯄ ꯃꯇꯝ ꯑꯗꯨꯒꯤ ꯈꯨꯗꯣꯡꯊꯤꯅꯤꯡꯉꯥꯏ ꯑꯣꯏꯕ ꯑꯃꯁꯨꯡ ꯀꯥꯟꯅꯕ ꯑꯅꯤꯒꯤ ꯈꯜ ꯑꯣꯜꯂꯒ ꯂꯦꯞꯀꯅꯤ꯫ ꯃꯁꯤꯗ ꯀꯗꯥꯏ ꯐꯥꯎꯕ ꯈꯨꯗꯣꯡꯊꯤꯅꯤꯡꯉꯥꯏ ꯑꯣꯏꯒꯅꯤ ꯍꯥꯏꯕꯗꯨ ꯌꯦꯡꯁꯤꯟꯒꯅꯤ ꯑꯃꯁꯨꯡ ꯈꯨꯗꯣꯡꯊꯤꯅꯤꯡꯉꯥꯏ ꯑꯣꯏꯕꯒꯤ ꯆꯥꯡ ꯈ꯭ꯋꯥꯏꯗꯒꯤ ꯍꯟꯊꯍꯟꯕ ꯗꯤꯖꯥꯏꯟ ꯑꯗꯨ ꯌꯦꯡꯁꯤꯟꯒꯅꯤ ꯍꯥꯏꯅ MHRA-ꯅ ꯍꯥꯏꯈꯤ꯫ ꯚꯦꯛꯁꯤꯟ ꯄꯨꯊꯣꯛꯄꯒꯤ ꯊꯕꯛ ꯌꯥꯡꯁꯤꯟꯅꯕ ꯁꯤꯡꯅꯕ ꯃꯈꯜꯒꯤ ꯆꯥꯡꯌꯦꯡ ꯑꯁꯤ ꯅꯤꯡꯊꯤꯅ ꯌꯥꯊꯣꯛꯇꯨꯅ ꯂꯩꯕ ꯄꯊꯥꯞ ꯑꯃꯅꯤ꯫ ꯇꯥꯏꯐꯣꯏꯗ ꯚꯦꯛꯁꯤꯟꯒꯤ ꯃꯇꯥꯡꯗꯁꯨ ꯑꯁꯤꯒꯨꯝꯕ ꯆꯥꯡꯌꯦꯡ ꯆꯠꯊꯈꯤ꯫ ꯍꯧꯖꯤꯛꯇꯤ ꯑꯅꯥꯕ ꯃꯥꯌꯣꯛꯅꯔꯤꯕ ꯂꯩꯕꯥꯛꯁꯤꯡꯗ ꯚꯦꯛꯁꯤꯟ ꯑꯁꯤ ꯄꯤꯕ ꯍꯧꯔꯦ ꯍꯥꯏꯅ ꯌꯨꯅꯤꯚꯔꯁꯤꯇꯤ ꯑꯣꯐ ꯀꯦꯝꯕ꯭ꯔꯤꯖꯇ ꯏꯟꯐꯦꯛꯁꯤꯌꯁ ꯗꯤꯖꯤꯖꯀꯤ ꯀ꯭ꯂꯤꯅꯤꯀꯦꯜ ꯂꯦꯛꯆꯔꯔ ꯗꯥꯛꯇꯔ ꯀ꯭ꯂꯦꯌꯔ ꯋꯦꯗꯤꯡꯇꯟꯅ ꯐꯣꯡꯗꯣꯛꯈꯤ꯫ ꯑꯗꯨꯒ ꯑꯇꯣꯞꯄ ꯄꯥꯎ ꯑꯃꯅ, ꯅꯣꯔꯠ ꯀꯣꯔꯤꯌꯥꯟ ꯂꯥꯟꯃꯤꯁꯤꯡꯅ ꯁꯥꯎꯠ ꯀꯣꯔꯤꯌꯥꯟ ꯑꯣꯐꯤꯁꯤꯌꯦꯜ ꯑꯃ ꯍꯥꯠꯇꯣꯛꯂꯒ ꯃꯩ ꯊꯥꯗꯣꯛꯈ꯭ꯔꯦ꯫ ꯁꯃꯨꯗ꯭ꯔꯗ ꯕꯣꯠ ꯇꯣꯡꯗꯨꯅ ꯂꯥꯛꯄꯗ ꯁꯣꯏꯗꯨꯅ ꯅꯣꯔꯠ ꯀꯣꯔꯤꯌꯥꯒꯤ ꯏꯁꯤꯡ ꯁꯔꯨꯛꯇ ꯍꯦꯟꯖꯤꯜꯂꯨꯕ ꯁꯥꯎꯠ ꯀꯣꯔꯤꯌꯥꯟ ꯒꯣꯚꯔꯟꯃꯦꯟꯠ ꯑꯣꯐꯤꯁꯤꯌꯦꯜ ꯑꯃ ꯅꯣꯔꯠ ꯀꯣꯔꯤꯌꯥꯟ ꯂꯥꯟꯃꯤꯁꯤꯡꯅ ꯅꯣꯡꯃꯩꯅ ꯀꯥꯞꯁꯤꯟꯗꯨꯅ ꯍꯥꯠꯇꯣꯛꯂꯕ ꯃꯇꯨꯡꯗ ꯍꯛꯆꯥꯡ ꯑꯗꯨ ꯃꯩ ꯊꯥꯗꯣꯛꯈ꯭ꯔꯦ ꯍꯥꯏꯔꯤ꯫ ꯁꯤꯑꯣꯜꯗ ꯁꯥꯎꯠ ꯀꯣꯔꯤꯌꯥꯟ ꯗꯤꯐꯦꯟꯁ ꯃꯤꯅꯤꯁꯇ꯭ꯔꯤꯅ ꯊꯥꯗꯣꯛꯈꯤꯕ ꯋꯥꯔꯣꯜ ꯑꯃꯒꯤ ꯃꯇꯨꯡ ꯏꯟꯅ, ꯃꯁꯥꯒꯤ ꯆꯍꯤ 47 ꯁꯨꯔꯕ ꯑꯣꯐꯤꯁꯤꯌꯦꯜ ꯑꯗꯨ ꯑꯣꯁꯤꯟꯁ ꯑꯦꯟꯗ ꯐꯤꯁꯔꯤꯁ ꯃꯤꯅꯤꯁꯇ꯭ꯔꯤꯗ ꯑꯦꯐꯤꯂꯤꯌꯦꯠ ꯇꯧꯕꯅꯤ꯫ ꯃꯍꯥꯛꯁꯦ ꯍꯧꯈꯤꯕ ꯅꯤꯡꯊꯧꯀꯥꯕ ꯅꯨꯃꯤꯠꯇ ꯌꯤꯑꯣꯡꯄꯤꯌꯣꯡꯗ ꯕꯣꯠ ꯑꯃꯗ ꯇꯣꯡꯗꯨꯅ ꯏꯟꯁꯄꯦꯛꯁꯟꯒꯤ ꯊꯕꯛ ꯆꯠꯊꯕꯗ ꯃꯥꯡꯈꯤꯕꯅꯤ ꯍꯥꯏꯔꯤ꯫ ꯃꯍꯥꯛꯁꯤ ꯅꯣꯔꯠ ꯀꯣꯔꯤꯌꯥꯒꯤ ꯏꯁꯤꯡ ꯁꯔꯨꯛꯇ ꯍꯦꯟꯖꯤꯜꯂꯨꯕꯗꯒꯤ ꯅꯣꯔꯠ ꯀꯣꯔꯤꯌꯥꯟ ꯂꯥꯟꯃꯤꯁꯤꯡꯅ ꯀꯥꯞꯇꯨꯅ ꯍꯥꯠꯇꯣꯛꯈꯤ ꯑꯃꯁꯨꯡ ꯃꯇꯨꯡꯗ ꯍꯛꯆꯥꯡ ꯑꯗꯨ ꯃꯩ ꯊꯥꯗꯣꯛꯈꯤ ꯍꯥꯏꯅ ꯋꯥꯔꯣꯜ ꯑꯗꯨꯅ ꯍꯥꯏꯈꯤ꯫ ꯑꯩꯈꯣꯏꯒꯤ ꯃꯤꯂꯤꯇꯔꯤꯁꯤꯡꯅ ꯑꯁꯤꯒꯨꯝꯕ ꯇꯝꯊꯤꯕ ꯃꯆꯠ ꯑꯁꯤ ꯀꯟꯅ ꯌꯥꯅꯤꯡꯗꯕ ꯐꯣꯡꯗꯣꯛꯂꯤ ꯑꯃꯁꯨꯡ ꯃꯔꯝ ꯇꯥꯛꯇꯨꯅ ꯑꯃꯗꯤ ꯃꯔꯥꯜ ꯂꯩꯕꯁꯤꯡ ꯆꯩꯔꯥꯛ ꯄꯤꯅꯕ ꯑꯩꯈꯣꯏꯅ ꯀꯟꯅ ꯇꯛꯁꯤꯜꯂꯤ ꯍꯥꯏꯅ ꯋꯥꯔꯣꯜ ꯑꯗꯨꯗ ꯍꯥꯏꯈꯤ꯫ ꯊꯧꯗꯣꯛ ꯑꯁꯤꯅ ꯃꯔꯝ ꯑꯣꯏꯗꯨꯅ ꯊꯣꯔꯛꯄ ꯅꯨꯡꯉꯥꯏꯇꯕ ꯄꯨꯝꯅꯃꯛꯀꯤ ꯗꯥꯏꯇ ꯑꯗꯨ ꯅꯣꯔꯠ ꯀꯣꯔꯤꯌꯥꯅ ꯄꯨꯒꯗꯕꯅꯤ ꯍꯥꯏꯅꯁꯨ ꯋꯥꯔꯣꯜ ꯑꯗꯨꯗ ꯋꯥꯔꯅꯤꯡ ꯇꯧꯈꯤ꯫ ꯏꯪ 2008ꯀꯤ ꯖꯨꯂꯥꯏ ꯊꯥꯒꯤ ꯃꯇꯨꯡꯗꯒꯤ ꯅꯣꯔꯠ ꯀꯣꯔꯤꯌꯥꯗ ꯁꯥꯎꯠ ꯀꯣꯔꯤꯌꯥꯟ ꯁꯤꯚꯤꯂꯤꯌꯟ ꯑꯃ ꯍꯥꯠꯇꯣꯛꯄꯒꯤ ꯊꯧꯗꯣꯛ ꯊꯣꯛꯂꯤꯕꯁꯤ ꯍꯟꯗꯛꯀꯤꯁꯤꯅ ꯑꯍꯥꯟꯕꯅꯤ ꯍꯥꯏꯅ ꯌꯣꯟꯍꯥꯞ ꯅ꯭ꯌꯨꯁ ꯑꯦꯖꯦꯟꯁꯤꯅ ꯔꯤꯄꯣꯔꯠ ꯇꯧꯈꯤ꯫ ꯑꯔꯣꯏꯕꯗ ꯄꯥꯎꯕꯤꯂꯥꯏ ꯅ꯭ꯌꯨꯁ ꯔꯤꯗꯔꯒꯤ ꯚꯤꯗꯤꯑꯣ ꯌꯦꯡꯕꯤꯔꯤꯕ ꯈꯨꯗꯤꯡꯃꯛꯄꯨ ꯊꯥꯒꯠꯆꯔꯤ꯫